ꯑꯩꯈꯣꯏ ꯍꯧꯖꯤꯛ ꯌꯥꯝ ꯀꯟꯅ ꯊꯧꯊꯖꯔꯤ ꯁ꯭ꯄꯣꯠꯇ ꯑꯩꯈꯣꯏꯒꯤ ꯑꯈꯟꯅꯕ ꯇꯤꯝ ꯑꯃꯁꯨ ꯍꯥꯟꯅ ꯃꯐꯝꯗꯨꯗ ꯌꯧꯁꯤꯟꯈ꯭ꯔꯦ ꯍꯧꯖꯤꯛ ꯃꯈꯥ ꯇꯥꯕ ꯚꯤꯗꯤꯑꯣꯗꯨ ꯃꯊꯪ ꯃꯌꯥꯝꯗ ꯎꯠꯆꯔꯛꯀꯦ ꯌꯦꯡꯃꯤꯟꯅꯁꯤ hꯧꯖꯤꯛ sport ꯃꯐꯝ ꯌꯧꯔꯦ ꯁ꯭ꯄꯣꯔꯠꯁꯤ ꯃꯤ ꯀꯅꯥꯝ ꯂꯩꯇꯕꯅ ꯃꯔꯝ ꯑꯣꯏꯔꯒ ꯌꯥꯝꯅ ꯏꯪꯅ ꯁꯥꯟꯇꯤꯗ ꯄꯥꯡꯊꯣꯛꯄ ꯉꯝꯒꯅꯤ ꯈꯜꯂꯤ ꯌꯥꯏꯐꯔꯦ ꯁꯅꯥ ꯂꯩꯕꯥꯛꯅ ꯑꯩꯈꯣꯏ ꯃꯐꯝꯁꯦ ꯌꯧꯔꯦ ꯍꯧꯖꯤꯛ ꯆꯤꯡ ꯃꯊꯛꯇ ꯀꯥꯔꯛꯄꯅꯤ ꯆꯤꯡ ꯃꯊꯛꯇ ꯀꯥꯔꯛꯄꯁꯤꯗ ꯑꯩꯈꯣꯏ ꯃꯍꯥꯗꯦꯕꯒꯤ ꯂꯥꯏꯁꯪ ꯍꯥꯏꯒꯗ꯭ꯔꯥ ꯃꯊꯛꯇ ꯇ꯭ꯔꯤꯁꯨꯜ ꯌꯥꯎꯔꯤꯁꯤꯅꯗꯤ ꯃꯁꯤ ꯃꯍꯥꯗꯦꯕꯒꯤ ꯈꯨꯕꯝ ꯃꯥꯜꯂꯤ ꯁꯤꯗ ꯂꯩꯔꯦ ꯑꯗꯣ ꯃꯊꯛꯀꯤ ꯑꯉꯝꯕꯁꯤꯗ ꯑꯩꯈꯣꯏ ꯀꯥꯔꯛꯄꯅꯤ ꯃꯐꯝꯁꯤ ꯌꯥꯝ ꯐꯖꯩ ꯀꯣꯝ ꯑꯃꯁꯨ ꯂꯩꯔꯦ ꯁꯤꯗ ꯑꯀꯨꯠꯄ ꯃꯈꯥ ꯇꯥꯕ ꯐꯖꯕ ꯃꯐꯝ ꯎꯠꯂꯛꯀꯦ ꯃꯁꯤꯒꯤ ꯔꯤꯌꯨꯅꯤꯌꯟꯁꯤ ꯑꯩꯈꯣꯏ 11-12 ꯇꯝꯃꯤꯟꯅꯔꯛꯄ ꯃꯤꯂꯦꯅꯤꯌꯝ ꯏꯟꯁꯇꯤꯇ꯭ꯌꯨꯠ ꯑꯣꯐ ꯁꯥꯏꯟꯁꯇ ꯇꯝꯃꯤꯟꯅꯔꯛꯄ ꯏꯃꯥꯟꯅꯕ ꯉꯥꯛꯇꯅꯤ ꯁꯤꯁꯦ ꯁꯨꯝ ꯄꯨꯟꯗꯕ ꯀꯨꯏꯔꯦ ꯍꯥꯏꯗꯅ ꯄꯨꯟꯖꯕꯅꯤ ꯍꯧꯖꯤꯛ ꯑꯩꯁꯅ ꯆꯥꯛ ꯊꯣꯡꯉꯤ ꯁꯣꯝꯗ ꯏꯁꯩ ꯇꯧꯔꯤ ꯌꯦꯡꯃꯤꯟꯅꯁꯤ Pujari haibadi nganu thongoni yang kan tauri
ꯁꯤꯗ ꯂꯣꯏꯅ ꯕꯤꯖꯤ ꯂꯩ ꯃꯥꯒꯤ ꯃꯥꯒꯤ ꯐꯣꯟ ꯑꯃꯃꯝ ꯄꯥꯏꯅꯔꯒ ꯊꯣꯡꯕ ꯂꯣꯏꯁꯤꯜꯂꯛꯑꯦ ꯉꯁꯤꯒꯤ ꯃꯊꯦꯜ ꯑꯁꯤ ꯉꯥꯅꯨ ꯊꯣꯡꯕ ꯑꯃꯒ ꯌꯦꯟ ꯃꯀꯟꯒ ꯀꯂꯦꯟꯖꯥꯔꯒ ꯑꯃꯦꯠꯄ ꯑꯃꯒꯅꯤ ꯃꯔꯨꯑꯣꯏꯅ ꯑꯩꯈꯣꯏꯅ ꯉꯁꯤ ꯁꯤꯟꯖꯔꯤꯕꯁꯤꯒꯤ ꯄꯥꯟꯗꯝꯗꯤ ꯁꯨꯃꯥꯏꯅ ꯑꯩꯈꯣꯏ ꯄꯨꯜꯂꯀꯥꯟꯗ ꯅꯣꯡ ꯐꯥꯗꯣꯛ ꯆꯥꯟꯅꯅ ꯆꯥꯃꯤꯟ ꯊꯛꯃꯤꯟꯅꯕꯁꯤ ꯄꯥꯝꯖꯕꯒꯤꯗꯃꯛꯇ ꯃꯁꯤ ꯁꯤꯟꯖꯕꯅꯤ ꯑꯩꯈꯣꯏ ꯍꯧꯖꯤꯛ ꯆꯥꯕ ꯂꯣꯏꯔꯦ ꯆꯥꯕꯁꯤ ꯑꯩꯈꯣꯏ ꯁꯣꯝꯗ ꯆꯥꯔꯨꯕꯅꯤ ꯑꯗꯨꯒ ꯍꯧꯖꯤꯛ ꯑꯩꯈꯣꯏ ꯁꯤꯗ ꯐꯦꯡꯕꯒꯤ ꯃꯇꯥꯡꯅꯤ ꯐꯦꯡꯕꯁꯤꯗꯤ ꯏꯁꯤꯡ ꯃꯔꯥꯡ ꯀꯥꯏꯕꯁꯤ ꯗꯔꯀꯥꯔ ꯂꯩꯕꯅꯤꯅ ꯑꯩꯈꯣꯏ ꯁꯤꯗ ꯊꯣꯏꯊꯣꯏ ꯂꯩꯔꯦ ꯗꯤꯅꯦꯁ ꯂꯩꯔꯦ ꯃꯊꯪ ꯗꯤꯅꯦꯁ ꯐꯦꯡꯕ ꯍꯧꯈ꯭ꯔꯦ ꯊꯣꯏꯊꯣꯏꯅ ꯃꯉꯣꯟꯗꯒꯤ ꯕꯤꯝ ꯑꯦꯛꯁꯇ꯭ꯔꯥ ꯌꯥꯎꯕ ꯌꯦꯡꯉ ꯁꯤ ꯄꯨꯔꯛꯑꯣ ꯑꯗꯨꯒ ꯐꯦꯡꯊꯔꯛꯑꯅꯤ ꯍꯧꯖꯤꯛ ꯑꯗꯣ ꯑꯩꯈꯣꯏꯅ ꯁꯤ ꯇꯨꯔꯦꯟꯁꯤꯗ ꯈꯥꯡꯁꯤ ꯊꯝꯖꯤꯟꯕꯒꯤ ꯃꯔꯝꯗꯤ ꯏꯁꯤꯡꯁꯤ ꯃꯣꯠꯈ꯭ꯔꯁꯅꯨ ꯍꯥꯏꯕꯒꯤ ꯋꯥꯈꯜꯗ ꯊꯝꯕ ꯅꯠꯇꯦ ꯃꯁꯤ ꯏꯁꯤꯡꯁꯤ ꯏꯆꯦꯜ ꯑꯣꯏꯕꯒꯤ ꯆꯦꯟꯊꯈ꯭ꯔꯅꯤ ꯑꯗꯨꯒꯤ ꯊꯝꯕꯅꯤ ꯍꯥꯟꯅꯒꯤ ꯌꯦꯡꯅꯕꯗ ꯏꯁꯤꯡꯁꯤꯕꯨꯗꯤ ꯆꯥꯡ ꯈꯔ ꯍꯟꯊꯔꯝꯃꯦ ꯃꯍꯤꯅꯦ ꯑꯗꯨ ꯍꯧꯖꯤꯛ ꯐꯤ ꯃꯍꯤꯗ ꯄꯨꯔꯛꯑꯣ ꯐꯦꯡꯊꯔꯁꯤ ꯀꯤꯂꯣ ꯑꯅꯤ ꯁꯨꯗ꯭ꯔꯣ ꯀꯩꯅꯣ ꯍꯣꯏ ꯍꯦꯟ ꯆꯥꯅꯕ ꯐꯦꯡꯉꯗꯤ ꯑꯗꯨꯝ ꯈꯥ ꯑꯃꯨꯕꯁꯦ ꯑꯗꯨꯝ ꯂꯪꯈꯠꯂꯛꯄꯤꯅꯤ ꯂꯪꯈꯠꯂꯛꯄꯤꯅꯤ ꯑꯗꯨꯅ ꯌꯥꯝ ꯌꯦꯡꯕꯤꯔꯁꯤ ꯍꯧꯖꯤꯛ ꯃꯥꯒꯤ ꯃꯍꯩꯁꯦ ꯍꯧꯖꯤꯛ ꯏꯊꯣꯛꯅꯕ ꯉꯁꯥꯏꯗꯒꯤ ꯉꯥꯏꯔꯅꯤ ꯑꯗꯩ ꯇꯪꯈꯥꯏ ꯇꯧꯊꯔꯛꯑꯣ ꯆꯦꯔꯪ ꯂꯩꯁꯤꯅ ꯀꯔꯤ ꯋꯥꯔꯤ ꯑꯩꯈꯣꯏ ꯍꯧꯖꯤꯛ ꯆꯥꯛ ꯆꯥꯕ ꯂꯣꯏꯔ ꯊꯣꯛꯂꯛꯑꯦ ꯊꯣꯛꯂꯛꯑꯒ ꯆꯤꯡ ꯀꯥꯕꯒꯤ ꯁꯤꯟꯅꯤ ꯁꯤ ꯗꯥꯝ ꯃꯊꯛ ꯀꯥꯕꯒꯤ ꯑꯅꯤꯃꯁꯨ ꯑꯥꯗ ꯂꯥꯛꯏ ꯃꯊꯛ ꯀꯥꯔꯛꯏ ꯍꯧꯖꯤꯛ ꯃꯊꯪ ꯑꯩ ꯎꯍꯜꯂꯛꯀꯦ ꯋꯥꯗꯤ ꯋꯥꯔꯦ ꯑꯗꯣ ꯂꯃꯩꯁꯤꯗꯤ ꯌꯥꯔꯤꯃꯈꯩ ꯑꯩꯈꯣꯏ ꯊꯥꯗꯅꯕ ꯍꯣꯠꯅꯃꯤꯟꯅꯁꯤ ꯂꯃꯩ ꯆꯥꯛꯄ ꯎꯕ ꯃꯇꯝꯗ ꯑꯩꯈꯣꯏ ꯌꯥꯝ ꯅꯨꯡꯉꯥꯏꯖꯗꯦ ꯃꯁꯤ ꯀꯔꯤ ꯃꯔꯝꯒꯤꯗꯃꯛꯇ ꯆꯥꯛꯄꯅꯣ ꯍꯥꯏꯕꯗꯨꯗꯤ ꯈꯪꯖꯗ꯭ꯔꯦ ꯑꯗꯨꯕꯨ ꯆꯤꯡꯗ ꯃꯩ ꯆꯥꯛꯄꯁꯤ ꯎꯕꯗ ꯑꯗꯨꯛꯀꯤ ꯃꯇꯤꯛ ꯅꯨꯡꯉꯥꯏꯖꯗꯦ ꯑꯩꯈꯣꯏꯗꯤ ꯍꯧꯖꯤꯛ ꯆꯠꯅꯕ ꯁꯦꯝ ꯁꯥꯕ ꯂꯣꯏꯁꯤꯟꯖꯔꯦ ꯄꯣꯠ ꯆꯩ ꯀꯟꯅ ꯍꯥꯞꯆꯤꯟꯕꯒꯤ ꯃꯇꯥꯡꯅꯤ ꯑꯩꯈꯣꯏ ꯉꯁꯤ ꯅꯣꯡꯃꯒꯤ ꯔꯤꯌꯨꯅꯤꯌꯟ ꯇꯧꯕꯒꯤ ꯚꯤꯗꯤꯑꯣ ꯃꯇꯦꯛ ꯑꯁꯤ ꯌꯦꯡ ꯇꯥꯕꯤꯕ ꯃꯇꯝꯗ ꯁꯣꯏ ꯂꯥꯟꯈꯤꯕ ꯃꯔꯛꯇ ꯅꯨꯡꯉꯥꯏꯇꯕ ꯌꯥꯎꯈ꯭ꯔꯒꯁꯨ ꯃꯌꯥꯝꯅ ꯃꯗꯨ ꯉꯥꯛꯄꯤꯒꯅꯤ ꯅꯠꯇꯦ ꯚꯥꯏ ꯁ꯭ꯄ꯭ꯔꯥꯏꯠꯇꯣ ꯈꯔ ꯈꯥꯏꯗꯣꯛ ꯍꯜꯂꯛꯑꯦ ꯂꯝꯕꯤꯁꯦ ꯑꯩꯈꯣꯏ ꯈꯤꯇꯪ ꯊꯣꯛꯏ ꯒꯥꯔꯤꯗꯣ ꯎꯗ꯭ꯔꯦꯅꯦ